ꯑꯩꯈꯣꯏ ꯇꯥꯏꯕꯪꯄꯥꯜ ꯑꯁꯤꯗ ꯃꯁꯤꯃ ꯌꯥꯝꯅ ꯈꯪꯖꯅꯤꯡꯉꯥꯏ ꯑꯣꯏꯕ ꯑꯩꯈꯣꯏꯅ ꯇꯟ ꯍꯧꯔꯒ ꯆꯥꯕ ꯃꯇꯝꯗ ꯇꯟ ꯑꯗꯨ ꯐꯥꯎꯕ ꯃꯥꯏꯀꯩ ꯑꯃꯈꯛꯇꯗ ꯃꯨꯜꯍꯜꯂꯒ ꯆꯥꯔꯒꯗꯤ ꯇꯟ ꯑꯗꯨꯒꯤ ꯃꯍꯥꯎ ꯂꯩꯔꯣꯏꯕ ꯇꯟ ꯑꯗꯣ ꯑꯣꯟꯊꯣꯛꯂꯒ ꯃꯥꯏꯀꯩ ꯑꯅꯤꯃꯛꯇ ꯃꯨꯜꯍꯜꯂꯒ ꯆꯥꯗꯨꯅ ꯌꯦꯡꯉꯨꯕ ꯇꯟ ꯑꯗꯨꯒꯤ ꯃꯍꯥꯎ ꯂꯩꯒꯅꯤꯕ ꯃꯇꯧ ꯑꯁꯤꯒꯨꯝꯅ ꯀꯔꯤꯒꯨꯝꯕ ꯔꯤꯂꯦꯁꯟꯁꯤꯞ ꯑꯃꯗ ꯅꯨꯡꯁꯤꯅꯕ ꯃꯇꯝꯗ ꯃꯥꯏꯀꯩ ꯑꯅꯤꯃꯛꯇꯒꯤ ꯊꯥꯖꯅꯕ ꯃꯊꯧ ꯇꯥꯏꯕ ꯃꯥꯏꯀꯩ ꯑꯅꯤꯃꯛꯇꯒꯤ ꯊꯥꯖꯕ ꯂꯩꯔꯕ ꯊꯥꯖꯕ ꯊꯝꯅꯔꯕ ꯅꯨꯡꯁꯤꯕ ꯑꯗꯨꯒꯤ ꯃꯒꯨꯟ ꯂꯩꯒꯅꯤ ꯃꯃꯜ ꯂꯩꯒꯅꯤꯕ ꯑꯩꯈꯣꯏ ꯇꯥꯏꯕꯪꯄꯥꯜ ꯑꯁꯤꯗ ꯃꯤꯑꯣꯏ ꯀꯌꯥ ꯑꯃ ꯂꯩꯕ ꯉꯁꯤ ꯃꯥꯒꯤ ꯃꯁꯥꯗ ꯐꯪꯂꯤꯕ ꯂꯩꯔꯤꯕ ꯃꯌꯥꯝꯁꯤꯡꯗꯨꯗ ꯄꯦꯟꯊꯣꯛꯄ ꯉꯝꯖꯗꯕ ꯅꯨꯡꯉꯥꯏꯊꯣꯛꯄ ꯉꯝꯖꯗꯕ ꯃꯗꯨꯗꯒꯤ ꯍꯦꯟꯅ ꯑꯍꯦꯟꯕ ꯑꯊꯣꯏꯕ ꯀꯌꯥ ꯑꯃ ꯄꯥꯝꯕ ꯑꯩ ꯍꯥꯏꯒꯦꯕ ꯅꯪꯉꯣꯟꯗ ꯉꯁꯤ ꯂꯩꯔꯤꯕꯁꯤꯡꯗꯣ ꯃꯗꯨ ꯄꯨꯝꯕꯗꯣ ꯀꯅꯥꯒꯨꯝꯕ ꯈꯔꯗꯤ ꯉꯥꯏꯗꯨꯅ ꯂꯩꯔꯤꯕꯅꯤꯕ ꯃꯗꯨ ꯈꯛꯇꯕꯨ ꯐꯪꯂꯗꯤ ꯍꯥꯏꯗꯨꯅ ꯃꯔꯝ ꯑꯁꯤꯅ ꯂꯩꯔꯤꯕ ꯈꯔ ꯑꯗꯨꯗ ꯍꯥꯟꯅ ꯄꯦꯟꯊꯣꯛꯄ ꯅꯨꯡꯉꯥꯏꯊꯣꯛꯄ ꯇꯝꯃꯨꯕ ꯅꯨꯄꯤꯗ ꯊꯃꯣꯏ ꯁꯦꯡꯕ ꯅꯨꯄꯤꯅ ꯑꯩꯈꯣꯏꯅ ꯄꯥꯝꯕ ꯊꯣꯛꯂꯒꯗꯤ ꯑꯩꯈꯣꯏꯒꯤ ꯃꯁꯥ ꯈꯖꯤꯛꯇꯪ ꯐꯕ ꯃꯈꯖꯥꯏꯀ ꯗꯟꯗꯟ ꯂꯥꯎꯕ ꯈꯖꯤꯛꯇꯪ ꯅꯣꯏꯇꯛ ꯇꯧꯕ ꯋꯥꯀ ꯉꯥꯡꯊꯣꯔꯛꯄꯗ ꯆꯕꯣꯟ ꯆꯕꯣꯟ ꯉꯥꯡꯕ ꯅꯨꯄꯤꯗꯣ ꯑꯗꯨ ꯊꯤꯔꯒ ꯀꯣꯏꯕ ꯃꯈꯣꯏꯁꯦ ꯊꯃꯣꯏ ꯌꯥꯝꯅ ꯁꯦꯡꯕꯅꯤꯕ ꯅꯨꯄꯥ ꯀꯣꯏꯅꯕꯗꯁꯨ ꯃꯈꯣꯏ ꯑꯅꯤ ꯁꯨꯅ ꯀꯣꯏꯒꯦ ꯈꯜꯂꯣꯏ ꯃꯃꯤꯠꯁꯨ ꯌꯥꯝꯂꯣꯏꯕ ꯃꯁꯤꯒꯨꯝꯕ ꯅꯨꯄꯤꯁꯤꯡꯁꯦ ꯊꯃꯣꯏ ꯌꯥꯝ ꯁꯦꯡꯖꯒꯅꯤꯕ ꯅꯈꯣꯏꯅ ꯅꯈꯣꯏꯒꯤ ꯂꯥꯏꯐꯇ ꯅꯨꯄꯤ ꯑꯃꯈꯛꯇꯪ ꯈꯪꯅꯖꯒꯦ ꯑꯩꯒꯤ ꯄꯨꯟꯁꯤꯒꯤ ꯑꯣꯏꯒꯗꯕ ꯊꯃꯣꯏ ꯁꯦꯡꯅ ꯂꯣꯏꯅꯖꯒꯦ ꯃꯃꯤꯠ ꯌꯥꯝꯂꯣꯏꯗꯕ ꯅꯨꯄꯤ ꯑꯃꯇꯪ ꯐꯪꯂꯒꯗꯤ ꯅꯈꯣꯏꯅ ꯃꯗꯨꯒꯨꯝꯕ ꯅꯨꯄꯤ ꯊꯤꯔꯝꯕ ꯊꯣꯛꯂꯒꯗꯤ ꯃꯈꯣꯏ ꯀꯩꯗꯧꯉꯩꯗ ꯅꯈꯣꯏꯗ ꯅꯝꯊꯥꯛ ꯄꯤꯔꯣꯏꯕ ꯅꯨꯡꯁꯤꯅꯕꯗ ꯊꯃꯣꯏ ꯁꯦꯡꯒꯅꯤꯕ ꯃꯁꯤꯃ ꯊꯥꯖꯧꯕ Money for him,